ꯍꯥꯏ꯫ ꯑꯃꯗꯤ ꯀꯩꯝ ꯍꯥꯏꯔꯛꯇꯦꯅꯦ꯫ ꯍꯥꯏ ꯇꯧ, ꯍꯥꯏ ꯇꯧ꯫ ꯍꯥꯏ ꯇꯧ, ꯍꯥꯏ ꯇꯧ꯫ ꯑꯩꯈꯣꯏ ꯉꯁꯤꯁꯦ ꯀꯩꯅꯣ ꯆꯠꯇꯣꯏꯅꯦ, ꯑꯩꯈꯣꯏ ꯁꯥꯒꯩ ꯆꯥꯛ ꯆꯥꯅꯕ ꯀꯁꯥꯔ ꯆꯠꯇꯣꯏꯅꯦꯕꯀꯣ꯫ ꯑꯗꯣ ꯀꯁꯥꯔ ꯆꯠꯄꯗꯣ ꯀꯃꯥꯏ ꯀꯃꯥꯏꯅ, ꯍꯥꯏꯕꯗꯤ ꯑꯩꯈꯣꯏꯒꯤ ꯁꯥꯒꯩꯗꯣ ꯍꯟꯗꯛꯅ ꯑꯩ ꯕ꯭ꯂꯣꯛꯇ ꯍꯥꯞꯄꯛꯄꯁꯦ ꯑꯍꯥꯟꯕ ꯑꯣꯏꯗꯣꯏꯅꯤ꯫ ꯑꯗꯣ ꯀꯁꯥꯔꯗ ꯑꯩꯈꯣꯏꯒꯤ ꯁꯥꯒꯩ ꯂꯩꯕꯁꯤꯡꯗꯣ ꯀꯃꯥꯏ ꯀꯃꯥꯏꯅ ꯂꯩꯒꯦ, ꯑꯗꯨꯒ ꯆꯥꯛ ꯆꯥꯕ ꯈꯣꯠꯄ ꯑꯗꯨ ꯑꯗꯨꯝ ꯎꯠꯆꯔꯛꯀꯦ ꯃꯌꯥꯝ꯫ ꯃꯇꯦꯛ ꯈꯔ ꯚꯤꯗꯤꯑꯣ ꯑꯗꯨꯝ ꯃꯦꯃꯣꯔꯤ ꯑꯣꯏꯅꯕ ꯍꯟꯗꯛ ꯑꯩ ꯌꯨꯇ꯭ꯌꯨꯕ ꯆꯦꯅꯦꯜ ꯍꯥꯡꯕꯗꯒꯤ ꯍꯟꯗꯛꯅ ꯑꯍꯥꯟꯕ ꯑꯣꯏꯗꯣꯏꯅꯤ꯫ ꯑꯗꯣ ꯆꯠꯂꯒ ꯌꯦꯡꯉꯁꯤ꯫ ꯆꯥꯔꯦ꯫ ꯍꯦꯜꯂꯣ ꯒꯥꯏꯁ, ꯉꯥꯔꯤꯁꯨ ꯅꯝꯃꯦ, ꯚꯤꯗꯤꯑꯣ ꯀꯩꯅꯣꯁꯨ ꯅꯝꯃꯦ꯫ ꯉꯥꯔꯤꯁꯨ ꯅꯝꯃꯦ꯫ ꯇꯣꯉꯥꯟꯁꯨ ꯅꯝꯃꯦ꯫ ꯀꯩꯅꯣ ꯑꯦꯁꯦꯝꯕ꯭ꯂꯤ ꯈꯨꯂꯦꯞꯇꯨꯗꯤ꯫ ꯑꯩ ꯁꯛ ꯐꯖꯕꯁꯤꯗ ꯅꯪ ꯕ꯭ꯂꯣꯛꯇ ꯌꯥꯎꯔꯕꯅꯤꯅ ꯉꯥꯎꯅꯔꯦ꯫ ꯚ꯭ꯌꯨꯋꯔꯁ ꯐꯪꯉꯅꯦꯕ꯫ ꯍꯥꯏ꯫ ꯋꯥꯎ꯫ ꯑꯗꯨꯗꯤ ꯌꯥꯔꯦꯅ꯫ ꯑꯇꯩꯗꯤ ꯁꯦ ꯂꯣꯏ ꯂꯥꯛꯑꯦꯕ꯫ ꯌꯧꯖꯔꯦ, ꯆꯥꯕꯒꯤ ꯇꯥꯏꯃꯤꯡ ꯌꯧꯁꯜꯂꯛꯇꯧꯔꯦ꯫ ꯆꯪꯕ ꯍꯧꯖꯔꯦ꯫ ꯑꯁꯤꯗ ꯑꯩꯈꯣꯏ ꯆꯥꯗꯣꯏꯅꯦ, ꯑꯩꯈꯣꯏ ꯃꯌꯥꯝꯁꯦ꯫ ꯉꯁꯤ ꯅꯝꯃꯤꯔꯣ? ꯁꯤꯗꯅꯤ ꯖꯣꯔ ꯃꯤꯒ ꯉꯥꯏꯅꯔꯦ꯫ ꯂꯥꯛꯑꯣ, ꯅꯪꯁꯤ ꯀꯩꯒꯤ ꯂꯩ? ꯂꯥꯛꯑꯣ꯫ ꯀꯝꯃꯣ, ꯀꯝꯃꯣ꯫ ꯂꯚꯂꯤ, ꯆꯥꯛ ꯄꯨꯔꯛꯄ꯭ꯔꯣ? ꯃꯥꯁꯨ ꯆꯥꯛ ꯍꯥꯡꯉꯤꯕ, ꯑꯗꯨꯒꯤ ꯃꯤꯗꯣ ꯂꯥꯡꯅ ꯐꯝꯃꯗꯤ ꯐꯩꯗꯅ꯫ ꯇꯣꯝꯕ, ꯇꯣꯝꯕ꯫ ꯍꯥ? ꯌꯥꯔꯦ꯫ ꯒ꯭ꯌꯥꯟ ꯇꯥꯔꯦ꯫ ꯑꯩꯈꯣꯏ ꯍꯧꯖꯤꯛ ꯆꯥꯛ ꯆꯥꯕ ꯂꯣꯏꯔꯦ, ꯐꯣꯇꯣ ꯀꯩꯀꯩ ꯀꯥꯞꯅꯔꯤ꯫ ꯑꯁꯤꯗ ꯆꯤꯆꯦ, ꯑꯩꯈꯣꯏꯒꯤ ꯁꯥꯒꯩꯒꯤ ꯆꯤꯆꯦ ꯑꯃꯒꯤ ꯌꯨꯝꯗ ꯂꯥꯛꯏ꯫ ꯑꯗꯣ ꯃꯣꯏꯒꯤ ꯊꯣꯡꯒꯥꯟꯒꯤ ꯚ꯭ꯌꯨꯗꯣ ꯑꯩ ꯌꯦꯡꯍꯜꯂꯛꯀꯦ ꯃꯌꯥꯝ꯫ ꯌꯦꯡꯉꯁꯤ꯫ ꯇꯨ, ꯇꯨ, ꯇꯨ꯫ ꯈꯤ, ꯈꯤ꯫ ꯃꯃꯤ! ꯀꯤꯌꯦ꯫ ꯇꯨꯝꯕꯗ ꯋꯥꯔꯦꯗ꯫ ꯉꯥꯏꯍꯥꯛ ꯑꯃꯨꯛ ꯄꯣꯊꯥꯔ ꯂꯥꯛꯑꯦ, ꯄꯣꯊꯥꯕ ꯂꯥꯛꯑꯦ꯫ ꯑꯗꯩꯗꯤ ꯑꯃꯨꯛ ꯃꯐꯝꯗꯣ ꯀꯧꯔꯦ꯫ ꯈꯔ ꯁꯥꯡꯅ ꯆꯠꯂꯦꯕ ꯆꯠꯐꯝꯗꯣ꯫ ꯑꯁ, ꯂꯥꯛꯄꯗꯩ ꯇꯨꯝꯃꯦ, ꯇꯨꯝ ꯂꯣꯏꯕ ꯆꯥꯛ ꯆꯥꯔꯦ, ꯆꯥꯛ ꯆꯥ ꯂꯣꯏꯕ ꯑꯃꯨꯛ ꯁꯤ ꯂꯥꯛꯑꯦ, ꯁꯤ ꯂꯥꯛꯑ ꯑꯃꯨꯛ ꯇꯨꯝꯃꯦ꯫ ꯍꯧꯖꯤꯛ ꯑꯃꯨꯛ ꯑꯩꯈꯣꯏ ꯍꯟꯕꯩ ꯃꯇꯝ ꯌꯧꯔꯦ꯫ ꯑꯗꯣ ꯉꯥꯛꯇꯪꯒ ꯑꯗꯨꯝ ꯑꯍꯜ ꯂꯃꯟꯁꯤꯡ ꯃꯁꯛ ꯈꯪꯅꯕꯒꯤ ꯑꯗꯨꯒꯤ ꯑꯃꯨꯛ ꯀꯩꯅꯣ ꯇꯧꯔ ꯆꯠꯂꯅꯤ, ꯈꯪꯅꯔꯨꯔꯅꯤ꯫ ꯌꯨꯝꯗꯣ ꯈꯔ ꯂꯥꯞꯄꯦ꯫ ꯋꯥꯔꯦꯗ꯫ ꯅꯣꯡ ꯐꯥꯗꯣꯛ ꯁꯨꯃꯥꯏꯅ ꯐꯅꯦꯛ ꯀꯩꯀꯩ ꯁꯦꯠꯄꯁꯦ ꯌꯥꯝ ꯍꯩꯅꯗꯦ ꯍꯥꯏꯕ꯫ ꯋꯥꯏ ꯍꯥꯏꯕ꯫ Hi. Welcome back to our Chiche channel. Hi. ꯇꯨꯝꯅꯤꯡꯕꯅ ꯃꯤꯠꯀꯁꯦ ꯌꯥꯗꯦ, ꯈꯔ ꯈꯨꯖꯕꯒ꯫ ꯇꯨꯝꯅꯤꯡꯕꯅ ꯃꯤꯠꯀ ꯄꯥꯡꯅꯤꯡꯗꯦ ꯍꯥꯏꯕ꯫ ꯇꯨꯝꯅꯤꯡꯕꯅ ꯂꯣꯏꯔꯦ ꯍꯥꯏꯕ꯫ ꯑꯩꯈꯣꯏꯅ ꯆꯠꯇꯣꯏꯁꯦ ꯌꯥꯝ ꯂꯥꯞꯄꯤ꯫ ꯑꯥꯗ ꯃꯇꯣꯟꯗꯅꯤ꯫ ꯍꯥ? ꯎꯠꯂꯦ, ꯎꯔꯣꯏ, ꯃꯣꯏ ꯂꯥꯞꯄꯅꯤ꯫ ꯍꯥ, ꯍꯥ, ꯋꯥꯔꯦꯗ꯫ ꯆꯥꯔꯦ ꯋꯥꯏ, ꯆꯥꯗ꯭ꯔꯦ ꯋꯥꯏ꯫ ꯌꯥꯝ ꯁꯥꯡꯉꯦ ꯑꯩꯈꯣꯏ ꯆꯠꯇꯣꯏ ꯂꯝꯕꯤꯁꯦ꯫ ꯑꯥꯗ ꯂꯩꯕ ꯀꯩꯅꯣꯁꯦ, ꯒꯥꯔꯤ ꯑꯃ ꯑꯥꯗ ꯎꯔꯤꯁꯤꯗ ꯀꯩꯅꯣ ꯇꯧꯗꯣꯏꯅꯤ, ꯆꯠꯇꯣꯏꯅꯤ, ꯈꯨꯠꯂꯥꯞ ꯑꯃ꯫ ꯈꯨꯔꯥꯎ ꯈꯨꯄꯥꯛ ꯊꯥꯕꯗ꯫ ꯑꯩꯈꯣꯏ ꯏꯕꯣꯛꯅꯦ ꯁꯤ, ꯏꯕꯣꯛ꯫ ꯑꯁꯤꯅ ꯈ꯭ꯋꯥꯏ ꯑꯍꯟ ꯑꯣꯏꯔꯕꯁꯦ ꯖꯤꯔꯤ, ꯖꯤꯔꯤ ꯀꯥꯡꯕꯨꯅꯤ, ꯖꯤꯔꯤ꯫ ꯒ꯭ꯌꯥꯟꯗꯤ ꯇꯥꯏ꯫ ꯖꯤꯔꯤꯗꯩ ꯉꯥꯛꯇꯅꯤ, ꯏꯆꯥ ꯉꯥꯛꯇꯅꯤ, ꯅꯁꯨ ꯉꯥꯛꯇꯅꯤ꯫ ꯕꯣꯔ ꯄꯤꯕꯗꯤ ꯅꯁꯨ ꯉꯥꯛꯇꯅꯤ, ꯅꯁꯨ ꯉꯥꯛꯇ꯫ ꯈ꯭ꯋꯥꯏꯗꯒꯤ ꯑꯍꯟ ꯍꯥꯏꯗꯣ ꯑꯥꯗꯁꯨ ꯂꯩꯇ꯭ꯔꯦ꯫ ꯑꯩꯈꯣꯏ ꯁꯤ ꯈꯛꯇ ꯉꯥꯏꯔꯦ, ꯑꯗꯨꯅ ꯑꯩꯈꯣꯏꯁꯨ, ꯅꯪ ꯊꯕꯛ ꯇꯧ ꯅꯨꯡꯉꯥꯏꯅ꯫ ꯑꯗꯨꯅ ꯑꯗꯨ, ꯏꯕꯨꯡꯉꯣꯅꯦ, ꯅꯨꯡꯉꯥꯏꯅ ꯊꯕꯛ ꯑꯆꯧꯕ ꯇꯧꯔꯣ, ꯈꯪꯉꯕ? ꯁꯨꯃꯥꯏꯅ ꯈꯣꯏꯔꯝꯕꯁꯦ ꯑꯩꯗꯤ ꯍꯦꯛꯇ ꯀꯞꯅꯤꯡꯉꯦ, ꯀꯩꯒꯤꯅꯣ ꯈꯪꯗꯦ꯫ ꯂꯥꯛꯄꯤ ꯂꯥꯛꯇꯔꯣ? ꯂꯩ, ꯂꯩ, ꯂꯩ꯫ ꯃꯥꯁꯨ ꯁꯣꯝꯗ ꯑꯩꯈꯣꯏ ꯏꯟꯗꯣꯆꯥ꯫ ꯃꯣꯖꯣꯔ ꯂꯩꯕꯤ ꯀꯥꯏꯗ? ꯃꯃꯥꯡꯗ ꯂꯥꯛꯑꯝꯃꯤꯗꯨꯗꯤ꯫ ꯏꯕꯣꯛꯀꯤ ꯆꯍꯤꯗꯣ ꯀꯌꯥꯅꯦ ꯍꯥꯏꯕ? 106ꯔꯥ? ꯍꯟꯗꯛ ꯂꯥꯛꯀꯗꯣꯏꯁꯦ ꯆꯍꯤ 103 ꯁꯨꯗꯣꯔꯦ꯫ ꯍꯟꯗꯛ? ꯑꯣ꯫ ꯈꯪꯗꯦ, ꯁꯤꯗꯤ ꯁꯤꯗꯦ꯫ ꯃꯊꯪ ꯑꯃꯨꯛꯀ ꯐꯪꯅꯈꯤꯁꯦ, ꯏꯕꯣꯛ꯫ ꯃꯊꯪ ꯑꯃꯨꯛꯀ ꯐꯪꯅꯈꯤꯁꯦꯕ꯫ ꯂꯥꯛꯑꯣ, ꯂꯥꯛꯑꯣ, ꯅꯣꯏꯅ ꯑꯗꯨ ꯃꯅꯤꯄꯨꯔ ꯄꯥꯎꯗ ꯊꯥꯒꯠꯆꯔꯅꯤ ꯃꯥ ꯑꯗꯨ꯫ 103 ꯄꯨꯟꯁꯤꯕ ꯍꯥꯏꯅ ꯂꯩꯔꯦ꯫ ꯑꯗꯨꯅ ꯀꯥꯞꯄꯤꯔꯣ, ꯃꯣꯏ ꯄꯨꯂꯞ ꯑꯃꯨꯛꯇ ꯀꯥꯞꯄꯤꯔꯣ꯫ ꯐꯣꯇꯣ ꯀꯥꯞꯄꯨꯔꯦ, ꯏꯕꯣꯛ ꯑꯃ ꯆꯍꯤ 103 ꯁꯨꯕ ꯑꯃꯀꯣ, ꯑꯩꯈꯣꯏ ꯏꯕꯣꯛꯀꯤ ꯃꯅꯥꯎ ꯅꯨꯄꯤꯅꯦꯕ ꯑꯃ ꯌꯥꯎꯕꯗꯣ, ꯑꯗꯨꯗꯣ ꯍꯥꯏꯗꯤ ꯃꯥꯁꯨ ꯑꯗꯨꯝ ꯆꯍꯤ ꯑꯃꯅꯤꯗꯤ ꯈꯦꯠꯅꯗꯦꯅ ꯍꯥꯏꯕꯅꯦ, ꯑꯗꯨꯒ ꯑꯦꯛꯖꯦꯛꯇꯤ ꯑꯩ ꯈꯪꯉꯛꯇ꯭ꯔꯦ꯫ ꯑꯗꯣ ꯃꯤꯡ ꯀꯩꯀꯩꯗꯣ ꯁꯤꯗ ꯏꯊꯣꯛꯆꯔꯒꯦ, ꯑꯗꯨꯒ ꯃꯌꯥꯝ ꯌꯦꯡꯕꯤꯔꯣ꯫ ꯑꯗꯣ ꯏꯕꯣꯛꯇꯣ ꯆꯍꯤ 103 ꯁꯨꯔꯦ, ꯋꯥꯈꯜ ꯆꯣꯏꯕ ꯈꯣꯠꯄ ꯀꯔꯤꯝ ꯂꯩꯇꯦꯕ ꯏꯕꯣꯛꯇꯣ, ꯍꯥꯏꯗꯤ ꯍꯥꯟꯅ ꯑꯩꯈꯣꯏꯅ ꯆꯍꯤ ꯀꯣꯚꯤꯗ ꯃꯃꯥꯡꯗ ꯊꯦꯡꯅꯈꯤꯕꯁꯨ ꯏꯕꯣꯛꯇꯣ ꯑꯗꯨꯝ, ꯑꯗꯨꯒꯗꯤ ꯈꯔ ꯀꯜꯂꯝꯃꯤꯀꯣ ꯏꯕꯣꯛꯇꯣ, ꯍꯧꯖꯤꯛꯇꯤ ꯈꯔ ꯑꯃꯨꯛ ꯍꯦꯟꯅ ꯁꯣꯟꯊꯔꯦ ꯑꯍꯟ ꯑꯣꯏꯔꯛꯄꯅ꯫ ꯑꯗꯣ ꯏꯕꯣꯛꯇꯣ ꯌꯥꯝꯅ ꯅꯨꯡꯁꯤꯕ ꯏꯕꯣꯛꯅꯤ꯫ ꯃꯥꯅꯒ ꯀꯩꯅꯣ ꯇꯧꯕꯁꯦ, ꯋꯤꯁ ꯇꯧꯕꯁꯦ ꯍꯥꯏꯗꯤ ꯊꯨꯡꯉꯦꯅ ꯈꯜꯂꯦ꯫ ꯑꯩꯅ 10 ꯊꯥꯗ꯭ꯔꯤꯉꯩꯗꯔ ꯀꯩꯅꯣ ꯑꯣꯏꯕꯅꯦꯕ, ꯑꯗꯣ ꯑꯦꯛꯖꯥꯝ ꯄꯥꯁ ꯇꯧꯖꯔꯒꯦ ꯀꯥꯏ ꯍꯥꯏ, ꯑꯁ, ꯇꯧꯗꯣꯏꯅꯣ, ꯏꯁꯣꯔꯅ ꯀꯩꯗꯧꯕꯩ ꯄꯥꯁ ꯇꯧꯔꯣꯏꯗꯣꯏꯅꯣ ꯈꯣꯠꯂꯣꯏꯗꯣꯏꯅꯣ ꯀꯥꯏꯅ ꯇꯧꯈꯤꯕꯅꯦꯕ ꯏꯕꯣꯛꯇꯣ꯫ ꯌꯥꯝ ꯅꯨꯡꯁꯤꯌꯦ꯫ ꯉꯁꯤꯁꯨ ꯑꯗꯨꯝ ꯍꯤꯡꯉ ꯂꯩꯔꯝꯃꯤ, ꯀꯨꯏꯅꯁꯨ ꯍꯤꯡꯕ ꯑꯣꯏꯔꯁꯅꯨ꯫ ꯍꯧꯖꯤꯛ ꯑꯃꯨꯛ ꯌꯨꯝ ꯑꯃꯗ ꯆꯪꯉꯤ꯫ ꯌꯨꯝ ꯌꯥꯝꯃꯦ, ꯑꯗꯨꯝ ꯈꯔ ꯌꯥꯝꯃꯦ ꯌꯨꯝꯁꯦ ꯑꯩꯈꯣꯏꯒꯤ ꯂꯩꯆꯨꯝꯕꯝ ꯁꯥꯒꯩꯒꯤꯁꯦꯀꯣ꯫ ꯑꯗꯣ ꯍꯧꯖꯤꯛ ꯑꯁꯤ ꯌꯨꯝꯗ ꯑꯃꯨꯛ ꯆꯪꯉꯨꯔꯁꯤ, ꯑꯃꯨꯛ ꯆꯪꯉꯛꯀꯦ꯫ ꯅꯪ ꯑꯃꯨꯛ ꯀꯥꯞꯀꯦ, ꯑꯩꯅ ꯑꯃꯨꯛ, ꯑꯗꯨꯗꯤ ꯑꯩ ꯁꯥꯎꯔꯦ꯫ ꯎꯏ꯫ ꯎꯏ꯫ ꯑꯦꯛꯇꯤꯡ ꯇꯧꯕꯤ ꯐꯣꯇꯣ ꯀꯥꯞꯀꯗꯣꯏ꯫ ꯑꯩꯒꯤ ꯐꯣꯇꯣꯗꯣ ꯑꯝꯇ ꯌꯦꯡꯍꯜꯂꯣ꯫ ꯑꯩ ꯐꯣꯇꯣꯗꯣ ꯌꯦꯡꯍꯜꯂꯣ ꯑꯝꯇ, ꯑꯩ ꯐꯣꯇꯣꯗꯣ꯫ ꯅꯪ ꯑꯗꯨ ꯀꯥꯞꯄꯗꯣ ꯑꯝꯇ ꯌꯦꯡꯍꯜꯂꯣꯕ, ꯑꯩ ꯐꯣꯇꯣꯗꯣ꯫ ꯆꯥꯒ ꯂꯣꯜꯂꯣ꯫ ꯆꯥ ꯂꯣꯜꯂꯣ꯫ ꯍꯥ? ꯆꯥ ꯊꯛꯇꯣꯏꯕ꯫ ꯊꯛꯇ꯭ꯔꯣ? ꯍꯣꯏ, ꯑꯃꯅꯤꯇ ꯊꯛꯑꯝꯒꯅꯤ꯫ ꯑꯃꯅꯤꯒ ꯂꯣꯜꯂꯣ꯫ ꯑꯗꯨꯔ ꯑꯩꯔꯥ? ꯀꯩ ꯃꯥꯜꯂꯤ ꯌꯦꯡꯉꯨꯅꯦ, ꯀꯩ ꯃꯥꯜꯂꯤ ꯌꯦꯡꯉꯨꯅꯦ꯫ ꯐꯖꯅ ꯊꯝꯃꯨ, ꯐꯖꯅ ꯊꯝꯃꯨ꯫ ꯌꯥꯔꯦ, ꯌꯥꯔꯦ꯫ ꯑꯩꯈꯣꯏꯗꯁꯨ ꯁꯦꯀ꯭ꯔꯦꯇꯔꯤ, ꯄ꯭ꯔꯁꯤꯗꯦꯟ ꯑꯗꯨ ꯑꯗꯥꯒ ꯂꯣꯏ ꯍꯥꯞꯆꯤꯜꯂꯦ꯫ ꯐꯟꯁꯨ ꯆꯥꯎꯅ ꯊꯝꯃꯦ ꯍꯧꯖꯤꯛ꯫ ꯍꯣꯏꯅꯦ, ꯃꯇꯝꯒꯤ ꯃꯇꯨꯡ ꯏꯟꯅ ꯇꯧꯔꯛꯇꯣꯏꯅꯤꯅ ꯑꯗꯨꯅꯁꯨ ꯐꯩꯗ꯫ ꯑꯩ ꯆꯅꯤꯒꯤ ꯃꯇꯝꯒꯁꯦ ꯀꯩꯁꯨ ꯂꯩꯔꯛꯇ꯭ꯔꯦꯕ꯫ ꯄꯩꯁꯥ ꯇꯥꯜꯂꯣ ꯍꯥꯏꯃꯤ ꯍꯧꯖꯤꯛꯀꯥꯟ꯫ ज़्यादा कमाओ। ꯅꯦꯟꯁꯤ, ꯕꯨꯕꯣꯛ ꯂꯥꯛꯑꯦ꯫ ꯕꯨꯕꯣꯛ ꯂꯥꯛꯑꯦ꯫ ꯑꯩꯈꯣꯏ ꯂꯥꯛꯄꯗ ꯇꯨꯝꯅ ꯂꯩꯔꯝꯃꯦ꯫ ꯕꯨꯕꯣꯛ ꯂꯥꯛꯑꯦ꯫